ꯍꯧꯖꯤꯛ ꯃꯌꯥꯝꯁꯨ ꯂꯥꯛꯑꯦ꯫ ꯃꯌꯥꯝ ꯍꯥꯏ꯫ ꯍꯥꯏ꯫ ꯑꯩꯈꯣꯏꯒꯤ ꯕꯕꯥꯖꯥꯎ ꯂꯥꯛꯏꯃꯤ꯫ ꯍꯔꯦ ꯀ꯭ꯔꯤꯁꯅ꯫ ꯍꯔꯦ ꯀ꯭ꯔꯤꯁꯅ, ꯍꯔꯦ ꯀ꯭ꯔꯤꯁꯅ, ꯍꯔꯦ ꯀ꯭ꯔꯤꯁꯅ꯫ ꯅꯪ ꯀꯩꯅꯣꯔꯣ? ꯑꯣꯖꯥ ꯂꯥꯡꯒꯝ ꯖꯩ ꯖꯩ꯫ ꯍꯣꯏ, ꯖꯩ ꯖꯩ꯫ ꯀꯅꯥ ꯀꯅꯥ ꯂꯥꯛꯏ? ꯍꯔꯦ ꯀ꯭ꯔꯤꯁꯅ꯫ ꯍꯔꯦ ꯀ꯭ꯔꯤꯁꯅ꯫ ꯀꯣꯃꯦꯟ ꯄꯤ꯫ Okay. Ready, now ready. One, two. ꯁꯤꯗ ꯌꯦꯡꯉꯨꯅꯦ, ꯁꯤꯗ ꯌꯦꯡꯉꯨꯅꯦ꯫ ꯃꯌꯥꯝ ꯌꯦꯡꯃꯤꯟꯅꯁꯦ꯫ ꯍꯧꯖꯤꯛ ꯃꯧ ꯙꯃꯥꯟ ꯃꯈꯣꯏꯅꯤ ꯈꯛꯇꯪ ꯑꯩ ꯃꯌꯥꯝ ꯃꯐꯝꯗ ꯚꯤꯗꯤꯑꯣꯁꯨ ꯊꯣꯛꯆꯔꯛꯀꯦ꯫ Hi everyone, welcome back to my channel. ꯉꯁꯤ ꯑꯩ ꯅꯣꯡꯃꯒꯤ ꯚꯤꯗꯤꯑꯣꯗꯤ ꯑꯃ ꯂꯥꯛꯆꯒꯦ꯫ ꯃꯌꯥꯝ ꯌꯦꯡꯃꯤꯟꯅꯁꯤ꯫ ꯚꯤꯗꯤꯑꯣ ꯃꯈꯥ ꯇꯥꯅ ꯑꯩ ꯃꯌꯥꯝ ꯁꯤꯌꯔ ꯇꯧꯖꯔꯛꯀꯦ꯫ ꯀꯨꯏꯔꯦ ꯑꯩ ꯃꯧ ꯃꯧꯒꯠꯂꯛꯄ ꯌꯥꯎꯗꯕ꯫ ꯉꯁꯤ ꯃꯧ ꯃꯧꯒꯠꯂꯛꯄ ꯚꯤꯗꯤꯑꯣ ꯑꯃ ꯃꯌꯥꯝ ꯁꯤꯌꯔ ꯇꯧꯖꯔꯛꯀꯦ꯫ ꯃꯌꯥꯝ ꯌꯦꯡꯃꯤꯟꯅꯁꯤ꯫ ꯑꯣ, ꯃꯌꯥꯝꯗꯣ ꯂꯥꯛꯑꯦ꯫ ꯑꯩꯈꯣꯏ ꯆꯥꯛ ꯉꯥꯏꯕ ꯑꯣꯏꯅ ꯃꯌꯥꯝ ꯐꯝꯗꯨꯅ ꯆꯥ ꯊꯛꯏ꯫ ꯃꯥꯃꯣ, ꯍꯥꯏ꯫ ꯄꯨꯟꯁꯤꯅ 250꯫ ꯄꯨꯟꯁꯤꯅ 550꯫ 70 ꯇꯀꯥ ꯍꯦꯟꯒꯠꯂꯛꯏ꯫ ꯍꯔꯦ ꯀ꯭ꯔꯤꯁꯅ, ꯖꯩ, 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 ꯖꯩ꯫ ꯃꯤ ꯀꯥꯟꯅꯕ ꯍꯧꯔꯦ꯫ ꯑꯩꯈꯣꯏ ꯉꯥꯏꯍꯥꯛꯀꯤ ꯃꯇꯨꯡꯗ ꯆꯥ ꯊꯛꯅꯕ ꯃꯌꯥꯝꯁꯨ ꯆꯥ ꯍꯥꯎ ꯍꯥꯎꯅ ꯊꯛꯄꯤꯔꯣ꯫ ꯀꯣꯐꯤ ꯊꯛꯅꯤꯡꯕꯅ ꯀꯣꯐꯤ ꯊꯛꯄꯤꯔꯣ ꯃꯌꯥꯝ꯫ ꯍꯥꯏ, ꯊꯥꯒꯠꯆꯔꯤ ꯃꯌꯥꯝ ꯄꯨꯝꯅꯃꯛꯄꯨ꯫ ꯃꯥꯏ ꯀꯥꯏꯔꯣ? ꯃꯅꯤꯡꯂꯣꯝꯗ ꯀꯥꯞꯄꯁꯨ ꯍꯧ ꯍꯧ꯫ ꯅꯪ ꯀꯔꯤꯒꯤ ꯁꯥꯎꯔꯤꯅꯣ? ꯃꯥ ꯂꯣꯏꯍꯧꯗ꯭ꯔꯤꯕꯅꯦ? ꯂꯣꯏꯍꯧꯗ꯭ꯔꯤꯕꯣ, ꯃꯃꯥ? ꯂꯣꯏꯗ꯭ꯔꯤ꯫ ꯏꯆꯦ ꯀꯧꯔꯤꯔꯣ, ꯏꯆꯦ? ꯍꯧꯖꯤꯛ ꯃꯌꯥꯝꯁꯨ ꯂꯥꯛꯑꯦ꯫ ꯃꯌꯥꯝ ꯍꯥꯏ꯫ ꯍꯥꯏ꯫ ꯑꯩꯈꯣꯏꯒꯤ ꯕꯕꯥꯖꯥꯎ ꯂꯥꯛꯏꯃꯤ꯫ ꯍꯔꯦ ꯀ꯭ꯔꯤꯁꯅ꯫ ꯍꯔꯦ ꯀ꯭ꯔꯤꯁꯅ, ꯍꯔꯦ ꯀ꯭ꯔꯤꯁꯅ, ꯍꯔꯦ ꯀ꯭ꯔꯤꯁꯅ꯫ ꯑꯣꯖꯥ ꯂꯥꯡꯒꯝ ꯖꯩ ꯖꯩ꯫ ꯀꯅꯥ ꯀꯅꯥ ꯂꯥꯛꯏ? ꯍꯔꯦ ꯀ꯭ꯔꯤꯁꯅ꯫ ꯍꯔꯦ ꯀ꯭ꯔꯤꯁꯅ꯫ ꯀꯣꯃꯦꯟ ꯄꯤꯒꯗꯧꯔꯤ꯫ ꯀꯣꯟꯅ ꯄꯤ꯫ ꯒణꯄꯇꯤ ꯕꯕꯥꯁꯦ ꯀꯟꯅ ꯅꯝꯃꯤꯅꯦ ꯄꯨꯡ꯫ ꯀꯩꯅꯣ ꯑꯩ ꯁꯨꯝ ꯅꯝ ꯂꯩ꯫ ꯍꯥꯏ ꯒꯥ꯫ ꯍꯥꯏ꯫ ꯍꯥꯏ ꯒꯥ꯫ ꯖꯩ ꯖꯩ꯫ ꯍꯥꯏ꯫ ꯑꯩꯈꯣꯏ ꯑꯣꯖꯥꯒꯤ ꯆꯦꯅꯦꯜꯁꯦ ꯃꯌꯥꯝ ꯁꯕꯁꯀ꯭ꯔꯥꯏꯕ ꯇꯧꯕꯤꯌꯨ, ꯂꯥꯏꯛ ꯇꯧꯕꯤꯌꯨ, ꯀꯣꯃꯦꯟ ꯇꯧꯕꯤꯌꯨ꯫ ꯃꯥ ꯃꯌꯥꯝ ꯀꯩꯅꯣꯒꯤꯗꯃꯛꯇ ꯁꯦꯝꯖꯕ ꯕ꯭ꯂꯣꯒꯅꯤ, ꯃꯌꯥꯝ ꯁꯞꯄꯣꯔꯠ ꯇꯧꯕꯤꯌꯨ꯫ Thank you. Thank you, ꯍꯥꯏꯒ꯫ ꯍꯋꯥꯏ ꯊꯣꯡꯕꯁꯤꯕꯨ꯫ ꯍꯋꯥꯏ ꯊꯣꯡꯕ꯫ ꯍꯩ ꯊꯥꯛꯄꯗꯧꯅ ꯁꯤꯜꯂꯤꯅꯦ꯫ ꯑꯗꯩ ꯀꯩꯅꯣ ꯂꯥꯛꯇ꯭ꯔꯤꯀꯣ? ꯑꯣꯖꯥ ꯍꯔꯦ ꯀ꯭ꯔꯤꯁꯅ ꯖꯩ ꯖꯩ ꯖꯩ, ꯃꯥꯃꯣ ꯖꯩ ꯖꯩ ꯖꯩ꯫ ꯉꯥ ꯂꯥꯛꯈꯤꯅꯤ ꯃꯥꯃꯣ, ꯇꯞꯅ ꯇꯞꯅ ꯀꯩꯅꯣ ꯇꯧꯕꯤꯁꯤ꯫ ꯇꯞꯅ ꯇꯞꯅ ꯆꯥꯔꯤꯗ ꯑꯩꯈꯣꯏ꯫ ꯃꯌꯥꯝ ꯚꯤꯗꯤꯑꯣ ꯃꯇꯦꯛ ꯑꯝꯇꯪ ꯂꯧꯖꯒꯦ ꯃꯌꯥꯝꯗꯀꯣ, ꯉꯥ ꯂꯥꯛꯇ꯭ꯔꯤ꯫ ꯃꯤ ꯆꯥꯔꯤꯅꯦ, ꯃꯥ ꯅꯝꯍꯧꯗ꯭ꯔꯗꯤ ꯌꯥꯗꯕꯒꯨꯝ ꯇꯧꯅꯤ꯫ ꯌꯥꯝ ꯋꯥ ꯉꯥꯡ ꯆꯥꯒꯗꯕ ꯑꯗꯨꯝ ꯆꯥꯕꯤꯌꯨ, ꯑꯩ ꯀꯩꯁꯨꯝ ꯀꯩꯅꯣ ꯇꯧꯕ꯫ ꯑꯗꯣ ꯃꯌꯥꯝ ꯍꯔꯦꯁꯦ ꯆꯥꯕꯁꯦ ꯍꯧꯅꯔꯦ꯫ ꯑꯣꯖꯥ, ꯑꯋꯥꯠ ꯑꯄꯥ ꯑꯣꯖꯥ ꯆꯥꯛ ꯋꯥꯠꯂꯦ ꯁꯦ ꯃꯌꯥꯝꯁꯦ꯫ ꯚꯥꯏ, ꯑꯩꯗꯤꯒꯦ ꯚꯥꯠ꯫ ꯑꯋꯥꯠ ꯑꯄꯥ꯫ ꯇꯞ ꯇꯞꯅ ꯑꯝꯇ꯫ ꯉꯥꯁꯦ ꯂꯥꯛꯇ꯭ꯔꯤ꯫ ꯉꯥ ꯂꯥꯛꯇ꯭ꯔꯤꯀꯣ? ꯂꯥꯛꯑꯅꯤ꯫ ꯃꯌꯥꯡꯒꯤ ꯅꯤꯌꯣꯝꯗ ꯃꯌꯥꯡ ꯅꯤꯌꯣꯝ꯫ ꯑꯩꯈꯣꯏ ꯏꯀꯥꯏꯔꯨꯅꯨꯗ, ꯌꯨꯇꯨꯕꯇꯅꯤꯗ꯫ ꯃꯌꯥꯝ ꯃꯧꯁꯤꯒ ꯂꯩꯔꯦ꯫ ꯃꯧꯁꯦ ꯑꯩ ꯃꯁꯛ ꯈꯪꯗꯦ, ꯑꯗꯨꯅ ꯑꯩꯉꯣꯟꯗ ꯎꯔ ꯅꯣꯏꯁꯦ ꯎꯔꯥ? ꯃꯌꯥꯝ ꯂꯩꯃꯤꯟꯅꯁꯦ꯫ Welcome, Mister Debo. Hello, Mister Debo, welcome. ꯑꯩ ꯆꯥꯗ꯭ꯔꯤ꯫ ꯃꯌꯥꯝ, ꯃꯇꯥꯡ ꯑꯁꯤ ꯑꯩꯈꯣꯏꯒꯤ ꯑꯣꯗꯤꯑꯣ ꯁꯥꯎꯟꯅ ꯊꯥꯖꯤꯜꯂꯛꯄꯅꯤꯅ ꯑꯩ ꯎꯄꯥꯏ ꯂꯩꯈꯤꯗ꯭ꯔꯦ꯫ ꯑꯗꯨꯅ ꯃꯔꯝ ꯑꯗꯨꯅ ꯑꯩ ꯚꯣꯏꯁ ꯑꯣꯚꯔ ꯑꯣꯏꯅ ꯇꯧꯖꯔꯕꯅꯤ꯫ ꯃꯌꯥꯝ ꯌꯦꯡꯃꯤꯟꯅꯁꯤ꯫ ꯍꯥꯏꯗꯤ ꯏꯁꯩꯁꯦ ꯁꯥꯎꯟ ꯕꯣꯛꯁꯇ ꯌꯥꯝ ꯀꯟꯅ ꯊꯥꯖꯤꯜꯂꯛꯄ ꯅꯍꯥꯔꯣꯜꯅꯀꯣ, ꯃꯇꯥꯡ ꯆꯥꯗ꯭ꯔꯦ꯫ ꯑꯗꯨꯕꯨ ꯑꯩꯅ ꯑꯗꯨꯝ ꯚꯣꯏꯁ ꯑꯣꯚꯔ ꯑꯣꯏꯅ ꯇꯧꯁꯤꯜꯂꯦ꯫ ꯌꯦꯡꯃꯤꯟꯅꯁꯤ꯫ ꯃꯧ ꯗꯨꯃꯥꯟ ꯐꯝꯕꯩ ꯃꯇꯥꯡꯅꯤ꯫ ꯉꯥꯏꯍꯥꯛꯀꯤ ꯃꯇꯨꯡꯗ ꯑꯩꯈꯣꯏ ꯆꯥꯛ ꯆꯥꯅꯔꯅꯤ꯫ ꯃꯇꯥꯡꯁꯤ ꯌꯦꯡꯃꯤꯟꯅꯁꯤ꯫ ꯑꯩꯈꯣꯏꯒꯤ ꯃꯧ ꯗꯨꯃꯥꯟ ꯐꯝꯃꯒ ꯃꯌꯥꯝꯅ ꯄ꯭ꯔꯦꯖꯦꯟ ꯒꯤꯐ ꯄꯤꯕꯒꯤ ꯃꯇꯥꯡꯅꯤ꯫